Jungle. Audio Jungle. ꯍꯧꯖꯤꯛ ꯅꯨꯃꯤꯗꯥꯡꯒꯤ ꯄꯨꯡ 9:30 ꯇꯥꯈꯤꯕ ꯏꯔꯣꯏꯅꯅ ꯃꯅꯤꯄꯨꯔꯗ ꯐꯣꯡꯂꯤꯕ ꯇꯣꯉꯥꯟ ꯇꯣꯉꯥꯟꯕ ꯄꯥꯎꯆꯦ ꯈꯔꯗꯨꯅ ꯄꯥꯎ ꯃꯌꯥꯝꯗ ꯄꯥꯎꯗꯝꯖꯔꯤ꯫ ꯂꯣꯏꯁꯤꯜꯂꯛꯄꯗ ꯁꯥꯟꯅꯕꯒꯤ ꯄꯥꯎꯗ, PM ꯃꯣꯗꯤꯅ ꯚꯔꯆꯨꯋꯦꯜ ꯑꯣꯏꯅ MNNC Indoor Cricket Academy ꯁꯪꯒꯥꯈ꯭ꯔꯦ꯫ National ꯗꯦꯗꯂꯤꯐ ꯆꯦꯝꯄꯤꯌꯟꯁꯤꯞꯇ ꯃꯅꯤꯄꯨꯔꯅ ꯑꯣꯚꯔꯑꯣꯜ ꯇꯤꯝ ꯆꯦꯝꯄꯤꯌꯟ ꯇꯥꯏꯇꯜ ꯂꯧꯔꯦ꯫ ꯏꯟꯗꯤꯌꯥꯒꯤ ꯋꯦꯠꯂꯤꯐꯇꯔꯁꯤꯡ ꯒꯣꯜ ꯃꯔꯤ ꯂꯧꯔꯦ꯫ ꯏꯟꯗꯤꯌꯥ ꯌꯨꯕꯔ ꯀꯞꯀꯤ ꯀꯞꯇꯒꯤ ꯂꯩꯍꯧꯔꯦ꯫ ꯇ꯭ꯔꯥꯎ FC ꯑꯃꯁꯨꯡ ꯃꯨꯝꯕꯥꯏ FC ꯗ꯭ꯔꯣ ꯆꯥꯟꯅꯈ꯭ꯔꯦ꯫ ꯖꯤꯡꯛ FC ꯃꯥꯏ ꯄꯥꯛꯈ꯭ꯔꯦ꯫ ꯁꯤꯜꯚꯔ ꯃꯦꯗꯂꯤꯁ ꯂꯟꯆꯦꯟꯕꯕꯨ ꯀꯥꯡꯕ ꯆꯦꯁ ꯑꯦꯀꯥꯗꯃꯤꯅ ꯊꯥꯒꯠꯂꯛꯂꯤ꯫ ꯃꯇꯥꯡ ꯑꯁꯤꯗ ꯇꯣꯉꯥꯟ ꯇꯣꯉꯥꯟꯕ ꯄꯥꯎꯆꯦ ꯃꯔꯨ ꯄꯥꯎ ꯄꯥꯎꯗꯝꯖꯕ ꯇꯦꯟꯁꯤꯟꯖꯔꯤ꯫ ꯃꯌꯥꯝꯕꯨ ꯑꯃꯨꯛ ꯍꯟꯅ ꯈꯨꯔꯨꯝꯖꯔꯤ꯫ ꯑꯇꯣꯞꯄ ꯃꯔꯨꯑꯣꯏꯕ ꯄꯥꯎ ꯈꯔꯁꯨ ꯃꯌꯥꯝꯗ ꯄꯥꯎꯗꯝꯖꯔꯤ꯫ ꯂꯥꯏꯑꯣꯏꯈ꯭ꯔꯕ ꯑꯍꯜ ꯂꯃꯟꯁꯤꯡꯅ ꯉꯥꯛꯇꯨꯅ ꯊꯝꯕꯤꯔꯝꯕ ꯃꯅꯤꯄꯨꯔꯒꯤ ꯂꯩꯃꯥꯏꯗ ꯑꯩꯈꯣꯏ ꯆꯥꯎꯊꯣꯛꯆꯅ ꯍꯤꯡꯕ ꯉꯝꯂꯤꯕꯅꯤ, CM Khemchand. ꯂꯩꯕꯥꯛ ꯃꯤꯌꯥꯝ ꯎꯁꯤꯠꯇꯕꯅꯤ, ꯂꯩꯈꯥꯏ ꯇꯥꯗ꯭ꯔꯤꯐꯥꯎ ꯈꯣꯡꯖꯪ ꯍꯜꯂꯣꯏ, ꯀꯣꯀꯣꯃꯤ ꯋꯤꯃꯦꯟ ꯋꯤꯡ꯫ ꯏꯃꯥ ꯂꯩꯕꯥꯛꯀꯤꯗꯃꯛꯇ ꯀꯩꯗꯧꯅꯨꯡꯗ ꯀꯅꯥꯒꯨꯝꯕ ꯑꯃꯠꯇꯒꯤ ꯃꯐꯝꯗ ꯆꯪꯖꯔꯣꯏꯗꯕꯅꯤ, ꯑꯣ ꯏꯕꯣꯕꯤ꯫ UNC total ꯁꯠꯗꯥꯎꯟ ꯁꯧꯒꯠꯄꯁꯤꯡꯅ ꯀꯨꯀꯤ ꯑꯅꯤ ꯐꯥꯔꯒ ꯄꯨꯂꯤꯁꯇ ꯁꯤꯟꯅꯈ꯭ꯔꯦ, ꯇꯣꯡꯂꯛꯄ ꯒꯥꯔꯤ ꯃꯩ ꯊꯥꯈ꯭ꯔꯦ꯫ ꯃꯅꯤꯄꯨꯔꯗ ꯂꯩꯔꯤꯕ BJPꯒꯤ ꯃꯤꯍꯨꯠꯁꯤꯡꯅ ꯁꯦꯡꯅ ꯄꯥꯎꯗꯝꯗꯕꯅ ꯁꯦꯟꯇ꯭ꯔꯦꯜ ꯃꯤꯔꯥꯏꯕꯤꯕꯅꯤ, ꯃꯍꯦꯁꯣꯔ꯫ MCS topper G ꯑꯥꯔꯕꯤꯟꯅ ꯍꯥꯏ, ꯑꯐꯕ ꯈꯨꯟꯅꯥꯏ ꯑꯃ ꯁꯦꯝꯕꯗ ꯑꯦꯗꯃꯤꯅꯤꯁꯇ꯭ꯔꯦꯇꯔ ꯑꯃꯁꯨꯡ ꯄꯣꯂꯤꯇꯤꯁꯤꯌꯥꯟꯒꯤ ꯑꯆꯧꯕ ꯊꯧꯗꯥꯡ ꯂꯩ꯫ ꯎꯈ꯭ꯔꯨꯜ ꯗꯤꯁꯇ꯭ꯔꯤꯛꯀꯤ ꯔꯤꯡꯒꯨꯏ ꯈꯨꯜꯒꯤ ꯃꯅꯨꯡ ꯆꯟꯅ ꯍꯣꯔꯩꯁꯤꯡꯒꯤ ꯎꯃꯪ ꯁꯔꯨꯛꯇ ꯅꯥꯒꯥ ꯚꯤꯂꯦꯖ, NVGꯁꯤꯡꯅ ꯔꯨꯇꯤꯟ ꯑꯣꯏꯅ ꯌꯦꯡꯁꯤꯟꯕ ꯆꯠꯄꯗ ꯑꯐꯕ ꯃꯈꯜꯒꯤ ꯈꯨꯠꯂꯥꯏ ꯄꯥꯏꯕ ꯀꯨꯀꯤ ꯅꯥꯔꯀꯣ ꯇꯦꯔꯣꯔꯤꯁꯅꯤ ꯆꯤꯡꯅꯕꯁꯤꯡꯅ ꯅꯣꯡꯃꯩ ꯀꯥꯞꯁꯤꯜꯂꯛꯄꯗ ꯚꯤꯂꯦꯖ ꯒꯥꯔꯗ ꯃꯔꯤ ꯁꯣꯛꯂꯦ꯫ ꯑꯥꯏꯟꯅ ꯌꯥꯗꯕ ꯊꯕꯛ ꯆꯠꯊꯕ ꯌꯥꯏ ꯍꯥꯏꯕꯒꯤ ꯄꯥꯎ ꯐꯪꯕꯗꯒꯤ NVG ꯃꯦꯝꯕꯔꯁꯤꯡ ꯑꯁꯤ ꯑꯌꯨꯛ ꯄꯨꯡ 10:30ꯔꯣꯝ ꯇꯥꯕ ꯃꯇꯝꯗ ꯍꯣꯔꯩꯁꯤꯡꯒꯤ ꯁꯔꯨꯛꯁꯤꯡ ꯌꯦꯡꯁꯤꯟꯕ ꯆꯠꯈꯤ꯫ ꯇꯥꯟꯖꯥ ꯑꯗꯨꯗ ꯔꯤꯡꯒꯨꯏ ꯈꯨꯜꯒꯤ ꯁꯔꯨꯛꯇ ꯀꯨꯀꯤ ꯂꯥꯜꯍꯧꯕꯅꯤ ꯆꯤꯡꯅꯕꯁꯤꯡ ꯆꯪꯁꯤꯜꯂꯛꯂꯦ ꯍꯥꯏꯕ ꯈꯪꯈꯤ꯫ ꯃꯐꯝ ꯑꯗꯨꯒꯤ ꯃꯑꯣꯡ ꯃꯇꯧ ꯌꯦꯡꯂꯤꯉꯩꯗ ꯀꯨꯀꯤ ꯂꯥꯜꯍꯧꯕꯅꯤ ꯆꯤꯡꯅꯕ ꯑꯗꯨꯅ ꯅꯣꯡꯃꯩ ꯀꯥꯞꯁꯤꯜꯂꯛꯄꯗꯒꯤ ꯚꯤꯂꯦꯖ ꯒꯥꯔꯗ ꯃꯔꯤ ꯑꯁꯣꯛ ꯑꯄꯟ ꯅꯪꯈꯤ ꯍꯥꯏꯔꯤ꯫ ꯁꯣꯛꯂꯕ ꯚꯤꯂꯦꯖ ꯒꯥꯔꯗ ꯃꯔꯤ ꯑꯗꯨ ꯂꯥꯌꯦꯡꯅꯕꯒꯤꯗꯃꯛ ꯎꯈ꯭ꯔꯨꯜ ꯗꯤꯁꯇ꯭ꯔꯤꯛ ꯍꯣꯁꯄꯤꯇꯥꯜ ꯄꯨꯈꯠꯈ꯭ꯔꯦ꯫ ꯔꯤꯄꯣꯔꯠ ꯑꯁꯤ ꯐꯥꯏꯜ ꯇꯧꯕ ꯐꯥꯎꯕ ꯁꯣꯛꯂꯕꯁꯤꯡ ꯑꯗꯨꯒꯤ ꯃꯤꯡ, ꯂꯩꯐꯝꯅꯆꯤꯡꯕ ꯈꯪꯕ ꯉꯝꯗ꯭ꯔꯤ꯫ ꯆꯤꯟ ꯀꯨꯀꯤ ꯅꯥꯔꯀꯣ ꯇꯦꯔꯣꯔꯤꯁꯠꯁꯤꯡꯅ ꯂꯝꯗꯝꯁꯤꯒꯤ ꯃꯤꯌꯥꯝꯗ ꯂꯥꯟꯗꯥꯔꯛꯈꯤꯕ ꯏꯪ ꯁꯣꯛ 2023 ꯃꯦ 3ꯒꯤ ꯃꯅꯨꯡ ꯅꯨꯃꯤꯠ ꯑꯁꯤꯕꯨ ꯅꯤꯡꯁꯤꯡꯗꯨꯅ ꯂꯥꯛꯈꯤꯕꯒꯤ ꯃꯈꯥ ꯇꯥꯔꯛꯄ ꯑꯣꯏꯅ ꯍꯟꯗꯛꯀꯤ ꯑꯣꯏꯅꯁꯨ ꯂꯥꯛꯂꯤꯕ ꯃꯦ 3ꯗ ꯃꯅꯤꯄꯨꯔ ꯃꯤꯌꯥꯝꯒꯤ ꯑꯄꯨꯟꯕ ꯈꯟꯅ ꯅꯩꯅꯕꯒꯤ ꯃꯤꯐꯝ ꯑꯃ ꯄꯥꯡꯊꯣꯛꯇꯨꯅ ꯇꯣꯉꯥꯟ ꯇꯣꯉꯥꯟꯕ ꯋꯥꯔꯦꯞꯁꯤꯡ ꯂꯧꯒꯅꯤ ꯍꯥꯏꯅ ꯀꯣꯀꯣꯃꯤ ꯀꯟꯚꯦꯅꯔ Y.K. ꯙꯤꯔꯦꯟꯅ ꯐꯣꯡꯗꯣꯛꯈꯤꯕꯒ ꯂꯣꯏꯅꯅ ꯀꯣꯀꯣꯃꯤꯒꯤ ꯃꯤꯌꯥꯝ ꯂꯣꯏꯅꯅ ꯂꯩꯉꯥꯛꯇ ꯍꯪꯈꯤꯕ ꯋꯥꯍꯪ ꯇꯔꯦꯠ ꯑꯗꯨꯒꯤ ꯄꯥꯎꯈꯨꯝ ꯍꯣꯝ ꯃꯤꯅꯤꯁꯇꯔꯅ ꯄꯤꯔꯛꯈꯤꯕ ꯑꯗꯨ ꯄꯦꯟꯅꯤꯡꯉꯥꯏ ꯑꯣꯏꯗꯦ ꯍꯥꯏꯈ꯭ꯔꯦ꯫ ꯉꯁꯤ ꯂꯝꯐꯦꯜꯄꯥꯠꯇ ꯂꯩꯕ ꯀꯣꯀꯣꯃꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯀꯣꯀꯣꯃꯤꯒꯤ ꯀꯟꯚꯦꯅꯔ Y.K. ꯙꯤꯔꯦꯟꯅ ꯍꯥꯏ, ꯏꯪ ꯁꯣꯛ 2023ꯒꯤ ꯃꯦ 3ꯗꯒꯤ ꯍꯧꯔꯛꯈꯤꯕ ꯋꯥꯊꯣꯛ ꯂꯥꯟꯊꯣꯛ ꯀꯌꯥ ꯑꯁꯤꯅ ꯃꯔꯝ ꯑꯣꯏꯔꯒ ꯉꯁꯤ ꯐꯥꯎꯕ ꯂꯝꯗꯝ ꯑꯁꯤꯗ ꯇꯪꯗꯨ ꯂꯩꯇꯥꯕ ꯄꯨꯔꯛꯄ ꯉꯝꯗ꯭ꯔꯤ꯫ ꯂꯝꯗꯝ ꯑꯁꯤꯗ ꯍꯧꯖꯤꯛ ꯑꯣꯏꯔꯤꯕ ꯐꯤꯕꯝ ꯑꯁꯤ ꯌꯦꯡꯗꯨꯅ ꯂꯥꯛꯂꯤꯕ ꯃꯦ 3ꯗ Manipur People's Convention on 3 Year of Manipur Crisis ꯍꯥꯏꯕ ꯃꯤꯡꯊꯣꯟꯗ ꯃꯤꯌꯥꯝꯒꯤ ꯈꯟꯅ ꯅꯩꯅꯕꯒꯤ ꯃꯤꯐꯝ ꯑꯃ ꯏꯝꯐꯥꯜꯗ ꯄꯥꯡꯊꯣꯛꯀꯅꯤ꯫ ꯉꯁꯤꯒꯤ ꯃꯔꯨꯑꯣꯏꯕ ꯄꯥꯎꯗ, ꯀꯨꯀꯤꯁꯨ ꯀꯥꯔꯗꯁꯤꯡ ꯇꯧꯊꯣꯛꯎ, ꯎꯈ꯭ꯔꯨꯜ, ꯅꯥꯒꯥꯂꯣꯡ꯫ ꯄꯥꯎ ꯃꯆꯥ ꯀꯥꯏꯅ ꯄꯤꯖꯔꯤ꯫ ꯆꯍꯤꯁꯤꯒꯤ ꯐꯦꯕ꯭ꯔꯨꯋꯥꯔꯤ 8ꯗ ꯂꯤꯇꯥꯟ ꯈꯨꯜ ꯏꯔꯥꯡ ꯊꯣꯛꯄ ꯍꯧꯔꯛꯄ ꯎꯈ꯭ꯔꯨꯜ ꯑꯃꯁꯨꯡ ꯀꯥꯝꯖꯣꯡ ꯗꯤꯁꯇ꯭ꯔꯤꯛꯇ ꯂꯩꯔꯤꯕ ꯇꯥꯡꯈꯨꯜ ꯅꯥꯒꯥꯒꯤ ꯈꯨꯜꯁꯤꯡꯗ ꯁꯁꯄꯦꯟꯗꯦꯗ ꯑꯣꯄꯔꯦꯁꯟꯁꯨ ꯆꯠꯊꯔꯤꯕ ꯀꯨꯀꯤ ꯂꯥꯜꯍꯧꯕꯁꯤꯡꯅ ꯂꯦꯞꯇꯅ ꯅꯣꯡꯃꯩ ꯀꯥꯞꯁꯤꯜꯂꯛꯄ ꯑꯁꯤꯒꯤ ꯌꯦꯡꯂꯒ ꯒꯚꯔꯟꯃꯦꯟꯠꯅ ꯑꯊꯨꯕ ꯃꯇꯝꯗ ꯀꯨꯀꯤꯁꯨ ꯀꯥꯗꯔꯁꯤꯡ ꯇꯛꯊꯣꯛꯇꯨꯅ ꯑꯦꯔꯤꯌꯥ ꯗꯣꯃꯤꯅꯦꯁꯟ ꯆꯠꯊꯒꯗꯕ ꯍꯥꯏꯅ ꯇꯥꯡꯈꯨꯜ ꯅꯥꯒꯥꯂꯣꯡ TNLꯒꯤ ꯋꯥꯔꯀꯤꯡ ꯀꯃꯤꯇꯤ ꯗꯤꯃꯥꯟ ꯇꯧꯔꯤ꯫ TNLꯒꯤ ꯃꯤꯗꯤꯌꯥꯗ ꯁꯦꯜ ꯊꯥꯗꯣꯔꯛꯄ ꯆꯦꯔꯣꯜ ꯑꯃꯗ ꯋꯥꯈꯜ ꯌꯥꯎꯗꯕ ꯑꯃꯁꯨꯡ ꯄꯥꯡꯗꯕ ꯍꯤꯡꯁꯥꯒꯤ ꯊꯕꯛꯁꯤꯡꯕꯨ ꯑꯀꯟꯕ ꯃꯑꯣꯡꯗ ꯌꯥꯅꯤꯡꯗꯕ ꯐꯣꯡꯗꯣꯛꯄ ꯂꯣꯏꯅꯅ ꯃꯤꯆꯝ ꯃꯤꯌꯥꯝꯗ ꯑꯦꯇꯦꯛ ꯆꯠꯊꯔꯛꯂꯤꯕꯁꯤꯡ ꯑꯁꯤ ꯇꯔꯥꯏꯅ ꯂꯧꯗꯦ ꯍꯥꯏꯔꯤ꯫ ꯊꯥ ꯑꯁꯤ 22ꯒꯤ ꯅꯨꯡꯊꯤꯜꯗ ꯁꯅꯥ ꯀꯩꯊꯩ ꯈꯨꯜꯗ ꯑꯀꯟꯕ ꯃꯑꯣꯡꯗ ꯕꯣꯝ ꯑꯃꯁꯨꯡ ꯅꯣꯡꯃꯩ ꯀꯥꯞꯁꯤꯟꯗꯨꯅ ꯑꯦꯇꯦꯛ ꯆꯠꯊꯔꯛꯄꯗ ꯆꯍꯤ 27 ꯁꯨꯔꯕ ꯆꯤꯡꯍꯟꯉꯝ ꯔꯨꯡꯁꯨ ꯑꯄꯣꯛꯄ ꯊꯩꯉꯥꯡꯁꯨꯡ ꯔꯨꯡꯁꯨꯒꯤ ꯃꯈꯣꯡꯗ ꯁꯣꯛꯍꯟꯈꯤ꯫ ꯃꯉꯣꯟꯗ ꯄꯥꯜꯂꯤꯕ ꯅꯣꯡꯃꯩ ꯃꯔꯨ ꯑꯗꯨ ꯁ꯭ꯅꯥꯏꯄꯔꯒꯤꯅꯤ꯫ ꯃꯍꯥꯛ ꯍꯧꯖꯤꯛ ꯎꯈ꯭ꯔꯨꯜ ꯗꯤꯁꯇ꯭ꯔꯤꯛ ꯍꯣꯁꯄꯤꯇꯥꯜꯗ ꯂꯥꯌꯦꯡꯂꯤ ꯍꯥꯏꯔꯤ꯫ ꯍꯧꯈꯤꯕ ꯊꯥ 3ꯂꯣꯝ ꯑꯁꯤꯗ ꯀꯨꯀꯤꯁꯨ ꯀꯥꯗꯔꯁꯤꯡꯅ ꯌꯥꯎꯂꯦꯟ, ꯃꯣꯡꯀꯣꯠ ꯆꯦꯐꯨ, ꯊꯋꯥꯏ ꯀꯨꯀꯤ, ꯖꯦꯂꯦꯡꯕꯨꯡ, ꯈꯣꯃꯣꯅꯣꯝ, ꯁꯤꯖꯥꯡ, ꯂꯦꯞꯂꯦꯟ, ꯁꯣꯃꯨꯟ, ꯃꯣꯂꯨꯝ, ꯕꯨꯡꯄꯤ, ꯑꯦꯁ ꯂꯥꯡꯖꯣꯜ, ꯃꯣꯂꯣꯝ, ꯃꯣꯁꯣꯂꯣꯏ, ꯄꯥꯁꯣꯡ ꯑꯃꯁꯨꯡ ꯗꯣꯡꯁꯨꯡ ꯈꯨꯜꯒꯤ ꯈꯨꯟꯖꯥꯁꯤꯡꯒ ꯂꯣꯏꯅꯅ ꯅꯦꯁꯅꯦꯜ ꯍꯥꯏꯋꯦ 202Aꯗ ꯆꯠꯊꯣꯛ ꯆꯠꯁꯤꯟ ꯑꯊꯤꯡꯕ ꯄꯤꯔꯤ꯫ ꯄꯦꯁꯦꯟꯖꯔꯁꯤꯡ ꯐꯥꯖꯤꯜꯂꯤ, ꯇ꯭ꯔꯥꯟꯁꯄꯣꯔꯇꯔꯁꯤꯡꯗꯒꯤ ꯅꯝꯗꯨꯅ ꯁꯦꯜ ꯈꯥꯏꯔꯤ ꯑꯃꯁꯨꯡ ꯃꯤꯆꯝꯁꯤꯡꯒꯤ ꯒꯥꯔꯤ ꯑꯦꯝꯕꯨꯁ ꯇꯧꯗꯨꯅ ꯃꯤ ꯍꯥꯠꯄ ꯑꯃꯁꯨꯡ ꯀꯤꯍꯟꯕꯒꯤ ꯊꯕꯛ ꯇꯥꯡꯈꯨꯜ ꯅꯥꯒꯥꯁꯤꯡ ꯃꯊꯛꯇ ꯆꯠꯊꯔꯤ ꯍꯥꯏꯔꯤ꯫ ꯃꯔꯨꯑꯣꯏꯕ ꯄꯥꯎ ꯈꯔꯁꯨ ꯃꯌꯥꯝꯗ ꯄꯥꯎꯗꯝꯖꯔꯤ꯫ ꯁꯣꯃꯣꯔꯖꯤꯠꯇ ꯈꯨꯠ ꯊꯥꯔꯛꯄ ꯑꯃꯁꯨꯡ ꯀꯣꯀꯣꯃꯤꯕꯨ ꯃꯔꯥꯜ ꯁꯤꯅꯕ ꯍꯣꯠꯅꯔꯛꯄ ꯌꯥꯝꯅ ꯀꯟꯅ ꯌꯥꯅꯤꯡꯗꯕ ꯐꯣꯡꯗꯣꯛꯅꯔꯛꯂꯤ꯫ ꯀꯥꯅꯤꯒꯤ ꯀꯣꯟꯅꯅ ꯃꯤ ꯑꯅꯤ ꯐꯥꯔꯦ, ꯈꯨꯠꯁꯨ ꯈꯨꯠꯂꯥꯏ ꯀꯌꯥ ꯐꯥꯒꯠꯈ꯭ꯔꯦ꯫ ꯌꯨꯊ ꯑꯣꯐ ꯄꯥꯡꯒꯜ ꯇꯥꯕꯤꯅ ꯆꯪꯁꯤꯜꯂꯝꯕ ꯈꯣꯡꯖꯪ ꯍꯟꯗꯣꯛꯈ꯭ꯔꯦ꯫ ꯀꯨꯀꯤ ꯏꯃꯤꯒ꯭ꯔꯦꯟ ꯑꯥꯔꯝ ꯒ꯭ꯔꯨꯞꯁꯤꯡꯅ ꯑꯦꯇꯦꯛ ꯆꯠꯊꯔꯛꯄ ꯌꯥꯅꯤꯡꯗꯕ ꯐꯣꯡꯗꯣꯔꯛꯂꯤ꯫ ꯄꯥꯎ ꯃꯁꯛ ꯈꯥꯏꯅ ꯄꯤꯖꯔꯤ꯫ ꯀꯣꯀꯣꯃꯤꯅ ꯁꯤꯟꯅ ꯊꯥ ꯑꯁꯤꯒꯤ 25ꯗ ꯂꯩꯉꯥꯛꯀꯤ ꯃꯤꯌꯥꯝꯅ ꯃꯤꯌꯥꯝꯒꯤ ꯋꯥꯍꯪ ꯇꯔꯦꯠ ꯍꯪꯕꯒꯤ ꯈꯣꯡꯆꯠꯇ ꯈ꯭ꯋꯥꯏꯔꯝꯕꯟ ꯏꯃꯥ ꯀꯩꯊꯦꯜꯗ ꯃꯤ ꯈꯔꯅ ꯀꯣꯀꯣꯃꯤ ꯊꯧꯃꯤ ꯇꯦꯁꯥꯝꯒꯤ ꯍꯥꯟꯅꯒꯤ ꯄ꯭ꯔꯁꯤꯗꯦꯟꯠ ꯃꯌꯦꯡꯕꯝ ꯁꯣꯃꯣꯔꯖꯤꯠꯄꯨ ꯇꯝꯊꯤꯅ ꯐꯨꯈꯤꯕ ꯑꯃꯗꯤ ꯀꯣꯀꯣꯃꯤꯕꯨ ꯃꯔꯥꯜ ꯁꯤꯅꯕ ꯍꯣꯠꯅꯔꯛꯄ ꯊꯧꯑꯣꯡ ꯑꯗꯨ ꯂꯨꯞ ꯀꯌꯥꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯍꯧꯈꯤꯕ ꯊꯥ 2ꯔꯣꯝ ꯑꯁꯤꯗ ꯇꯥꯡꯈꯨꯜ ꯅꯥꯒꯥꯁꯤꯡ ꯈꯨꯟꯗꯥꯕ ꯁꯤꯀꯥꯕꯨꯡ, ꯂꯩꯉꯥꯡꯁꯤꯡ, ꯂꯍꯣ, ꯇꯥꯡꯈꯨꯜ ꯊꯋꯥꯏ ꯑꯃꯁꯨꯡ ꯁꯅꯥ ꯀꯩꯊꯦꯜꯅꯆꯤꯡꯕ ꯈꯨꯜꯁꯤꯡꯗ ꯀꯨꯀꯤ ꯏꯃꯤꯒ꯭ꯔꯦꯟ ꯃꯤꯂꯤꯇꯦꯟꯠꯁꯤꯡꯅ ꯍꯟꯖꯤꯟ ꯍꯟꯖꯤꯟ ꯑꯦꯇꯦꯛ ꯇꯧꯔꯦ ꯍꯥꯏꯅ ꯃꯔꯥꯜ ꯁꯤꯔꯛꯄ ꯂꯣꯏꯅꯅ ꯃꯔꯤ ꯂꯩꯅꯅ ꯃꯥꯏꯀꯩꯗꯒꯤ ꯃꯇꯤꯛ ꯆꯥꯕ ꯊꯕꯛ ꯂꯧꯈꯠꯇꯕ ꯁꯦꯀ꯭ꯌꯨꯔꯤꯇꯤꯒꯤ ꯐꯤꯕꯝ ꯅꯣꯡꯃ ꯅꯣꯡꯃꯒꯤ ꯁꯣꯛꯆꯤꯜꯂꯛꯂꯤ ꯍꯥꯏꯅ Naga Peace and Solidarity Forum ꯂꯥꯡꯒꯣꯜꯅ ꯐꯣꯡꯗꯣꯔꯛꯂꯤ꯫ Security ꯐꯣꯔꯁꯅ ꯆꯨꯔꯆꯥꯟꯄꯨꯔ police station ꯃꯅꯨꯡ ꯆꯟꯅ ꯃꯣꯡꯐꯣꯝ ꯚꯤꯂꯦꯖꯇ ꯑꯃꯗꯤ ꯃꯁꯤꯒꯤ ꯅꯛꯅꯕ ꯃꯐꯝꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯂꯦ ꯍꯥꯏꯔꯤ꯫ ꯄꯨꯂꯤꯁꯅ ꯄꯥꯎ ꯑꯁꯤꯅ ꯍꯥꯏ, ꯐꯥꯒꯠꯂꯛꯄ ꯈꯨꯠꯁꯨ ꯈꯨꯠꯂꯥꯏ ꯑꯗꯨꯗꯤ AK-47 rifle ꯑꯃ, ꯁꯤꯡꯒꯜ ꯕꯦꯔꯦꯜ ꯑꯍꯨꯝ, ꯃꯦꯒꯥꯖꯤꯟ ꯀꯣꯟꯅꯅ ꯄꯤꯁꯇꯣꯜ ꯑꯃ, ꯄꯣꯝꯄꯤ ꯑꯃ, MF-35 grenade ꯑꯅꯤ, MF-81 ꯃꯣꯔꯇꯥꯔ ꯕꯣꯝ ꯑꯃꯅꯤ ꯍꯥꯏꯔꯤ꯫ ꯁꯦꯀ꯭ꯌꯨꯔꯤꯇꯤ ꯐꯣꯔꯁꯅ ꯖꯤꯔꯤꯕꯥꯝ ꯄꯨꯂꯤꯁ ꯁ꯭ꯇꯦꯁꯟ ꯃꯅꯨꯡ ꯆꯟꯅ ꯅꯦꯁꯅꯦꯜ ꯍꯥꯏꯋꯦ 3737ꯀꯤ ꯂꯩꯉꯥꯡꯄꯣꯛꯄꯤ ꯃꯄꯥꯗꯒꯤ ꯇꯥꯇꯥ ꯇ꯭ꯔꯛ ꯑꯃꯗ ꯀꯥꯅꯤ ꯕꯣꯛꯁ ꯑꯅꯤꯒꯤ ꯍꯥꯞꯂꯒ ꯄꯨꯔꯝꯕ ꯆꯥꯎꯔꯥꯛꯅ ꯀꯦꯖꯤ ꯀꯥꯅꯤ ꯀꯤꯂꯣꯒ꯭ꯔꯥꯝ 51ꯒꯤ ꯀꯣꯟꯅꯅ ꯃꯤ ꯑꯅꯤ ꯐꯥꯔꯦ ꯍꯥꯏꯅ ꯄꯨꯂꯤꯁꯅ ꯐꯣꯡꯗꯣꯔꯛꯂꯤ꯫ ꯀꯥꯅꯤꯒꯤ ꯀꯣꯟꯅꯅ ꯐꯥꯔꯕꯗꯨꯗꯤ ꯁꯨꯠꯋꯤꯇꯔ ꯁꯤꯡ, ꯆꯍꯤ 60, ꯄꯟꯖꯥꯕ ꯃꯔꯤ ꯎꯗꯣꯟ ꯑꯃꯗꯤ ꯁꯟꯗꯤꯞ ꯁꯤꯡ ꯇꯤꯜꯅꯣ, ꯆꯍꯤ 41, UP ꯒꯨꯇꯤꯌꯥꯟ ꯄꯨꯋꯥ ꯇꯥꯟꯗꯥ ꯅꯤꯖꯝꯂꯤꯅꯒꯤꯅꯤ꯫ ꯃꯈꯣꯏ ꯃꯣꯕꯥꯏꯜ ꯑꯍꯨꯝꯁꯨ ꯐꯥꯔꯦ ꯍꯥꯏꯔꯤ꯫ ꯀꯣꯀꯣꯃꯤꯅ ꯁꯤꯟꯗꯨꯅ ꯊꯥ ꯑꯁꯤ 21 ꯆꯠꯊꯈꯤꯕ ꯃꯤꯌꯥꯝ ꯂꯩꯉꯥꯛꯀꯤ ꯋꯥꯍꯪ ꯍꯪꯕ ꯈꯣꯡꯆꯠꯇ ꯀꯣꯀꯣꯃꯤ ꯊꯧꯃꯤ ꯑꯃ ꯑꯣꯏꯔꯤꯕ ꯗꯦꯁꯥꯝ ꯍꯥꯟꯅꯒꯤ ꯄ꯭ꯔꯁꯤꯗꯦꯟꯠ ꯃꯌꯦꯡꯕꯝ ꯁꯣꯃꯣꯔꯖꯤꯠꯄꯨ ꯃꯤ ꯈꯔꯅ ꯇꯝꯊꯤꯅ ꯐꯨꯈꯤꯕ ꯑꯗꯨꯕꯨ ꯌꯥꯅꯤꯡꯗꯕ ꯐꯣꯡꯗꯣꯛꯇꯨꯅ ꯂꯣꯏꯅꯅ ꯁꯣꯃꯣꯔꯖꯤꯠ ꯀꯔꯤ ꯃꯔꯝꯒꯤꯗꯃꯛ ꯇꯝꯊꯤꯅ ꯐꯨꯔꯤꯕꯅꯣ ꯍꯥꯏꯕꯒꯤ ꯂꯩꯕꯥꯛ ꯃꯤꯌꯥꯝ ꯈꯪꯅ ꯁꯦꯡꯗꯣꯛꯀꯗꯕꯅꯤ ꯍꯥꯏꯅ ꯌꯨꯊ ꯑꯣꯐ ꯄꯥꯡꯒꯜꯇꯥꯕꯤ, ꯏꯟꯗꯣꯔ ꯕꯔꯃꯥ ꯁꯨꯒꯅꯨ ꯔꯣꯗ, ꯋꯥꯕꯒꯥꯏ ꯁꯨꯒꯅꯨ ꯂꯝꯕꯤ ꯃꯇꯝ ꯀꯛꯇꯅ ꯊꯤꯡꯖꯤꯟꯈꯤꯕ ꯌꯥꯎꯅ ꯃꯈꯜ ꯃꯈꯥꯒꯤ ꯀꯌꯥ ꯈꯣꯡꯖꯪ ꯆꯪꯁꯤꯜꯂꯝꯕꯗꯨ ꯍꯟꯗꯣꯛꯈ꯭ꯔꯦ꯫ ꯃꯅꯤꯄꯨꯔꯗ ꯍꯧꯈꯤꯕ 2023ꯒꯤ 3ꯗꯒꯤ ꯀꯥꯡꯂꯨꯞꯀꯤ ꯏꯔꯥꯡ ꯊꯣꯛꯄꯗꯒꯤ ꯑꯋꯥꯕ ꯃꯥꯌꯣꯛꯅꯔꯤꯕ ꯁ꯭ꯇꯦꯠ ꯑꯁꯤꯗ ꯏꯅꯧ ꯅꯧꯅ ꯏꯔꯥꯡ ꯂꯦꯞꯇꯅ ꯊꯣꯛꯄꯒ ꯃꯔꯤ ꯂꯩꯅꯅ ꯌꯨꯅꯤꯌꯟ ꯍꯣꯝ ꯁꯦꯀ꯭ꯔꯦꯇꯔꯤ ꯒꯣꯕꯤꯟꯗ ꯃꯣꯍꯟ ꯄ꯭ꯔꯤꯁꯥꯏꯗ ꯇꯧꯗꯨꯅ ꯃꯅꯤꯄꯨꯔ ꯁꯦꯀ꯭ꯌꯨꯔꯤꯇꯤ ꯐꯤꯕꯝ ꯔꯤꯚ꯭ꯌꯨ ꯇꯧꯈ꯭ꯔꯦ꯫ ꯋꯦꯁ ꯕꯦꯡꯒꯣꯜꯒꯤ ꯃꯤꯈꯜꯒꯤꯗꯃꯛ ꯃꯅꯤꯄꯨꯔꯗꯒꯤ CAPF, central army police force 8,500 ꯔꯣꯝ ꯂꯧꯊꯣꯛꯈ꯭ꯔꯕ ꯃꯇꯨꯡꯗ ꯉꯥꯏꯍꯥꯛ ꯂꯩꯇꯅ ꯁ꯭ꯇꯦꯠ ꯑꯁꯤꯗ ꯂꯝꯕꯤ ꯊꯤꯡꯕ ꯌꯥꯎꯅ ꯅꯨꯄꯤꯁꯤꯡꯗ ꯈꯣꯡꯖꯪ ꯀꯌꯥ ꯆꯪꯁꯤꯟꯗꯨꯅ ꯂꯥꯛꯄ ꯑꯃꯁꯨꯡ ꯀꯨꯀꯤ ꯑꯃꯁꯨꯡ ꯅꯥꯒꯥꯒꯤ ꯃꯔꯛꯇ ꯌꯥꯝꯅ ꯆꯥꯎꯅ ꯎꯪꯈꯠꯅꯅꯕ ꯊꯣꯛꯄ ꯑꯁꯤꯒꯤ ꯃꯇꯥꯡꯗ ꯉꯔꯥꯡ ꯄꯥꯡꯊꯣꯛꯈꯤꯕ ꯃꯤꯐꯝ ꯑꯗꯨꯗ ꯈꯟꯅꯈꯤ ꯍꯥꯏꯔꯤ꯫ ꯏꯅꯥꯛ ꯈꯨꯟꯕꯅꯁꯨ ꯑꯣꯏꯔꯕꯁꯨ, ꯂꯥꯏꯔꯕꯅ ꯑꯣꯏꯔꯕꯁꯨ, ꯂꯥꯏꯔꯤꯛ ꯀꯟꯅ ꯄꯥꯖꯔꯒ ꯌꯥꯝꯅ ꯋꯥꯅ ꯍꯣꯠꯅꯖꯔꯤꯕ ꯀꯦꯟꯗꯤꯗꯦꯠꯁꯤꯡꯅ ꯒꯚꯔꯟꯃꯦꯟꯠꯀꯤ ꯊꯕꯛ ꯆꯪꯕ ꯃꯇꯝꯗ ꯁꯤꯀꯤ ꯑꯃꯠꯇ ꯇꯤꯡꯗꯅ ꯍꯥꯏꯕꯗꯤ ꯁ꯭ꯇꯦꯠ ꯒꯚꯔꯟꯃꯦꯟꯠꯀꯤ ꯄꯥꯟꯗꯝꯅꯤ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ ꯉꯁꯤ ꯀꯩꯔꯥꯎ ꯀꯦꯟꯗ꯭ꯔ ꯃꯅꯨꯡ ꯆꯟꯅ ꯂꯩꯕ ꯆꯅꯝ ꯁꯟꯗ꯭ꯔꯣꯞ ꯀꯟꯁꯇꯤꯇ꯭ꯌꯨꯑꯦꯟꯁꯤꯒꯤ MLA ꯂꯧꯔꯦꯝꯕꯝ ꯔꯥꯃꯦꯁꯣꯔꯅ ꯑꯆꯪꯕ ꯁꯦꯟꯐꯝ ꯄꯨꯝꯅꯃꯛ ꯄꯨꯊꯣꯛꯇꯨꯅ ꯁꯥꯕ ꯏꯕꯨꯙꯧ ꯐꯨꯅꯥꯜ ꯅꯤꯡꯊꯧ ꯇꯦꯜꯍꯩꯕ ꯁꯟꯊꯣꯡ ꯅꯤꯡꯊꯧ ꯑꯄꯥꯟꯕꯒꯤ ꯂꯣꯏꯁꯪ ꯑꯃ ꯆꯤꯐ ꯃꯤꯅꯤꯁꯇꯔ ꯈꯦꯝꯆꯥꯟꯅ ꯁꯪꯒꯥꯕꯒꯤ ꯊꯧꯔꯝ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯌꯨꯅꯥꯏꯇꯦꯗ ꯅꯥꯒꯥ ꯀꯥꯎꯟꯁꯤꯜ, UNCꯒꯤ ꯅꯨꯃꯤꯠ ꯍꯨꯝꯅꯤꯒꯤ ꯑꯣꯏꯕ ꯇꯣꯇꯦꯜ ꯁꯠꯗꯥꯎꯟ ꯈꯣꯡꯖꯪꯒꯤ ꯁꯔꯨꯛ ꯑꯃ ꯑꯣꯏꯅ ꯉꯁꯤ ꯑꯌꯨꯛ ꯑꯉꯟꯕꯗꯒꯤ ꯍꯧꯗꯨꯅ ꯏꯝꯐꯥꯜ ꯋꯦꯁ ꯀꯪꯂꯥꯇꯣꯝꯕꯤꯗ ꯆꯠꯊꯈꯤꯕ ꯅꯥꯒꯥꯁꯤꯡꯒꯤ ꯈꯣꯡꯖꯪꯕꯨ ꯀꯔꯦꯝ ꯀꯊꯥꯏꯅꯗꯨꯅ ꯒꯥꯔꯤ ꯍꯟꯒꯠ ꯍꯟꯗꯥ ꯊꯧꯕ ꯁꯥꯟꯅꯕ, ꯃꯩꯇꯩꯂꯣꯟ ꯈꯪꯗꯕ ꯑꯃꯗꯤ ꯆꯥꯛꯇꯥꯛ ꯆꯩ ꯌꯥꯎꯗꯕ ꯀꯨꯀꯤ ꯑꯅꯤ ꯅꯥꯝꯗꯤꯂꯣꯡ ꯚꯤꯂꯦꯖ ꯑꯣꯊꯣꯔꯤꯇꯤꯅ ꯐꯥꯗꯨꯅ ꯉꯁꯤ ꯅꯨꯡꯊꯤꯜꯒꯤ ꯄꯨꯡ 3 ꯔꯣꯝ ꯇꯥꯔꯛꯄꯗ ꯑꯗꯨꯋꯥꯏꯗ ꯄꯨꯂꯤꯁꯇ ꯁꯤꯟꯅꯈ꯭ꯔꯦ꯫ ꯃꯈꯣꯏ ꯑꯅꯤꯅ ꯇꯣꯡꯂꯛꯄ ꯕꯥꯏꯛꯁꯨ ꯃꯩ ꯊꯥꯗꯣꯛꯈ꯭ꯔꯦ꯫ ꯁ꯭ꯇꯦꯠꯀꯤ ꯑꯦꯖꯨꯀꯦꯁꯟ ꯁꯦꯟꯇꯔ ꯊꯕꯛ ꯐꯖꯅ ꯇꯧꯍꯟꯅꯤꯡꯕꯒꯤ ꯑꯄꯥꯝꯕ ꯂꯣꯏꯅꯅ ꯑꯐꯕ ꯑꯃꯁꯨꯡ ꯆꯥꯎꯈꯠꯄ ꯈꯨꯟꯅꯥꯏ ꯑꯃ ꯁꯦꯝꯕꯗ ꯑꯦꯗꯃꯤꯅꯤꯁꯇ꯭ꯔꯦꯇꯔ ꯑꯃꯁꯨꯡ ꯄꯣꯂꯤꯇꯤꯁꯤꯌꯟ ꯑꯅꯤꯃꯛꯀꯤ ꯑꯆꯧꯕ ꯊꯧꯗꯥꯡ ꯂꯩ ꯍꯥꯏꯅ ꯃꯅꯤꯄꯨꯔ ꯄꯕ꯭ꯂꯤꯛ ꯁꯔꯚꯤꯁ ꯀꯃꯤꯁꯟꯅ ꯂꯧꯕ ꯃꯅꯤꯄꯨꯔ ꯁꯤꯚꯤꯜ ꯁꯔꯚꯤꯁ ꯑꯦꯛꯖꯥꯃꯤꯅꯦꯁꯟ 2022ꯒꯤ ꯇꯣꯄꯔ ꯒꯨꯔꯨꯃꯌꯨꯝ ꯑꯔꯕꯤꯟ ꯁꯔꯃꯅ ꯐꯣꯡꯗꯣꯛꯈ꯭ꯔꯦ꯫ ꯏꯁꯔꯦꯜ ꯑꯁꯤꯗ ꯆꯍꯤ 3 ꯂꯣꯝ ꯊꯣꯛꯂꯤꯕ ꯏꯔꯥꯡ ꯑꯃꯗꯤ ꯍꯧꯖꯤꯛꯁꯨ ꯃꯈꯥ ꯇꯥꯅ ꯃꯤꯁꯤ ꯃꯤꯅꯥ ꯀꯌꯥ ꯊꯣꯛꯂꯛꯂꯤ꯫ ꯃꯁꯤꯒꯤ ꯃꯇꯥꯡꯗ ꯁ꯭ꯇꯦꯠ ꯑꯁꯤꯗ ꯂꯩꯔꯤꯕ BJPꯒꯤ ꯃꯍꯨꯠꯁꯤꯡꯅ ꯁꯦꯟꯇꯔꯗ ꯂꯩꯔꯤꯕ BJP ꯂꯨꯆꯤꯡꯕꯁꯤꯡꯗ ꯑꯁꯦꯡꯕ ꯑꯆꯨꯝꯕ ꯑꯗꯨ ꯄꯥꯎꯗꯝꯗꯕꯅ ꯁꯦꯟꯇꯔ ꯁ꯭ꯇꯦꯠ ꯑꯁꯤꯕꯨ ꯃꯤꯔꯥꯏꯕꯤꯕꯅꯤ ꯍꯥꯏꯅ ꯔꯤꯄꯕ꯭ꯂꯤꯀꯟ ꯄꯥꯔꯇꯤ ꯑꯣꯐ ꯏꯟꯗꯤꯌꯥ ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯐꯣꯡꯗꯣꯛꯈ꯭ꯔꯦ꯫